ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯉꯁꯤꯒꯤ ꯚꯤꯗꯤꯑꯣꯁꯤꯗꯤ ꯃꯌꯥꯝꯅ ꯊꯝꯅꯦꯜꯗꯁꯨ ꯇꯥꯏꯇꯜꯗꯁꯨ ꯎꯔꯝꯃꯅꯤꯀꯣ, ꯑꯗꯨꯕꯨ ꯉꯁꯤꯒꯤ ꯚꯤꯗꯤꯑꯣꯁꯤꯗꯤ ꯏꯂꯦꯛꯇ꯭ꯔꯣꯅꯤꯛꯀꯤ ꯒꯦꯖꯦꯠꯀꯨꯝꯕꯒꯤ ꯚꯤꯗꯤꯑꯣꯗꯤ ꯑꯣꯏꯗ꯭ꯔꯦ꯫ ꯑꯗꯨꯕꯨ ꯍꯟꯗꯛꯀꯤ ꯆꯠꯈꯤꯕ ꯐ꯭ꯂꯤꯞꯀꯥꯔꯠꯀꯤ ꯕꯤꯒ ꯕꯤꯂꯤꯌꯟ ꯗꯦ ꯁꯦꯜ ꯃꯅꯨꯡꯗꯨꯗ ꯑꯩꯅ ꯐ꯭ꯂꯤꯞꯀꯥꯔꯠꯀꯤ ꯕꯤꯒ ꯕꯤꯂꯤꯌꯟ ꯗꯦ ꯁꯦꯜꯗꯒꯤ ꯂꯩꯍꯧꯕ ꯕꯦꯒ ꯑꯃꯈꯛꯀꯤ, ꯑꯩꯈꯣꯏꯒꯤ ꯀꯦꯕꯤꯟ ꯕꯦꯒ ꯍꯥꯏꯕ ꯇꯥꯔꯦ, ꯇ꯭ꯔꯣꯂꯤ ꯕꯦꯒ ꯑꯃꯈꯛ, ꯑꯩꯈꯣꯏ ꯇ꯭ꯔꯦꯚꯦꯜ ꯇꯧꯕ ꯏꯆꯤꯟ ꯏꯅꯥꯎꯁꯤꯡꯒꯤꯗꯃꯛꯇꯗꯤ ꯆꯠꯊꯣꯛ ꯆꯠꯁꯤꯟ ꯇꯧꯕ ꯃꯇꯝꯗ, ꯇ꯭ꯔꯦꯚꯦꯜ ꯇꯧꯕ ꯃꯇꯝꯗ ꯌꯥꯝꯅ ꯍꯦꯟꯗꯤ ꯑꯣꯏꯒꯗꯕ, ꯌꯥꯝ ꯅꯨꯡꯉꯥꯏꯒꯗꯕ, ꯑꯗꯨꯒ ꯗꯤꯖꯥꯏꯟꯁꯨ ꯌꯥꯝ ꯐꯖꯕ, ꯑꯗꯨꯒ ꯍꯥꯏꯔꯤꯕ ꯕꯦꯒꯁꯤ ꯑꯩꯈꯣꯏꯒꯤ ꯀꯦꯕꯤꯟ ꯕꯦꯒ ꯑꯣꯏꯕꯅ ꯃꯔꯝ ꯑꯣꯏꯔꯒ ꯑꯩꯈꯣꯏꯒꯤ ꯑꯦꯌꯔ ꯇ꯭ꯔꯦꯚꯦꯜ ꯇꯧꯕꯁꯤꯡꯗ ꯍꯥꯏꯕ ꯇꯥꯔꯦ, ꯑꯩꯈꯣꯏ ꯐ꯭ꯂꯥꯏꯠ ꯇ꯭ꯔꯦꯚꯦꯜ ꯇꯧꯕꯁꯤꯡꯒꯤꯗꯃꯛꯇꯗꯤ ꯀꯦꯕꯤꯟꯗ ꯄꯨꯁꯜꯂꯒ ꯏꯁꯥꯒ ꯀꯣꯟꯅꯅ ꯆꯪꯕ ꯌꯥꯕ ꯑꯗꯨꯝꯕ ꯑꯐꯕ ꯑꯃꯁꯨꯡ ꯗꯤꯖꯥꯏꯟ ꯌꯥꯝ ꯐꯖꯕ ꯕꯦꯒ ꯑꯃꯈꯛ ꯑꯩ ꯏꯁꯥꯅ ꯏꯁꯥꯒꯤ ꯁꯤꯖꯤꯟꯅꯅꯕꯒꯤꯗꯃꯛꯇ ꯂꯩꯕ ꯑꯗꯨꯝꯕ ꯕꯦꯒ ꯑꯃꯈꯛꯅꯤ꯫ ꯑꯗꯨ ꯍꯥꯏꯔꯤꯕ ꯕꯦꯒꯁꯤ ꯃꯇꯧ ꯀꯔꯝ ꯇꯧꯏ ꯑꯃꯁꯨꯡ ꯕꯦꯒꯁꯤꯒꯤ ꯗꯤꯖꯥꯏꯟ ꯑꯃꯁꯨꯡ ꯃꯥꯒꯤ ꯃꯅꯨꯡꯗ ꯌꯥꯎꯔꯤꯕ ꯀꯝꯄꯣꯅꯦꯟꯁꯤꯡ ꯍꯥꯏꯕ ꯇꯥꯔꯦ, ꯕꯦꯒꯁꯤꯅ ꯀꯌꯥꯝ ꯌꯥꯝꯅ ꯁ꯭ꯄꯦꯁ ꯀꯌꯥꯝ ꯌꯥꯝ ꯂꯩ ꯑꯃꯁꯨꯡ ꯁꯤꯖꯤꯟꯅꯕ ꯅꯨꯡꯉꯥꯏꯒꯗ꯭ꯔꯥ ꯍꯥꯏꯕꯅꯆꯤꯡꯕꯁꯤꯡꯗꯣ ꯑꯟꯕꯣꯛꯁꯤꯡ ꯇꯧꯔꯀꯥꯟꯗ ꯕꯦꯒꯇꯨ ꯎꯍꯜꯂꯛꯑꯒꯦ꯫ ꯑꯗꯨꯒ ꯃꯌꯥꯝꯅ ꯗꯤꯖꯥꯏꯟꯗꯣ ꯑꯄꯥꯝ ꯄꯥꯝꯗ ꯑꯃꯁꯨꯡ ꯐꯖꯩ ꯐꯖꯗꯦ ꯍꯥꯏꯕꯅꯆꯤꯡꯕꯁꯤꯡꯗꯣ ꯀꯃꯦꯟ ꯇꯧꯁꯤꯟꯕꯤꯔꯝꯃꯣ꯫ ꯍꯧꯖꯤꯛ ꯕꯦꯒꯁꯤ ꯑꯟꯕꯣꯛꯁꯤꯡ ꯇꯧꯔꯒ ꯑꯗꯨꯒ ꯕꯦꯒꯁꯤ ꯃꯅꯨꯡꯗ ꯌꯥꯎꯔꯤꯕꯁꯤꯡꯗꯣ ꯌꯦꯡꯃꯤꯟꯅꯔꯁꯤ꯫ ꯃꯌꯥꯝ ꯑꯃ ꯍꯧꯖꯤꯛ ꯕꯦꯒꯁꯦ ꯑꯟꯕꯣꯛꯁꯤꯡ ꯇꯧꯔꯀꯥꯟꯗ ꯎꯍꯜꯂꯛꯑꯒꯦꯀꯣ꯫ ꯑꯁꯤꯗ ꯂꯩꯔꯦ ꯃꯌꯥꯝꯅ ꯁ꯭ꯀ꯭ꯔꯤꯟꯗ ꯎꯔꯤꯕ ꯕꯦꯒꯁꯦ ꯑꯩꯈꯣꯏꯒꯤ ꯇ꯭ꯔꯣꯂꯤ ꯕꯦꯒꯅꯦ, ꯀꯦꯕꯤꯟ ꯕꯦꯒꯅꯦ꯫ ꯁꯐꯥꯔꯤ ꯍꯥꯏꯔꯤꯕ ꯀꯝꯄꯅꯤꯁꯦ, ꯑꯁꯤꯒꯤ ꯁꯐꯥꯔꯤ ꯍꯥꯏꯕ ꯀꯝꯄꯅꯤꯁꯦ ꯃꯌꯥꯝꯅ ꯈꯪꯉꯝꯃꯅꯤ꯫ ꯑꯗꯨꯒꯤ ꯁꯐꯥꯔꯤ ꯍꯥꯏꯕ ꯀꯝꯄꯅꯤꯁꯤꯒꯤ ꯁꯕ ꯕ꯭ꯔꯥꯟꯅꯦ, ꯑꯔꯕꯥꯟ ꯖꯪꯒꯜ ꯍꯥꯏꯅ ꯕ꯭ꯔꯥꯟ ꯑꯃ ꯂꯩꯕꯀꯣ, ꯑꯗꯨꯒꯤ ꯕ꯭ꯔꯥꯟꯗꯨꯒꯤ ꯇ꯭ꯔꯣꯂꯤ ꯕꯦꯒꯅꯦ꯫ ꯑꯩꯅ ꯕꯦꯒꯁꯤꯒꯤ ꯃꯃꯥꯏꯁꯦ ꯍꯥꯟꯅ ꯍꯥꯡꯗꯣꯛꯑꯦ, ꯁꯤꯒꯤ ꯃꯃꯥꯏꯁꯦ ꯍꯥꯟꯅ ꯍꯥꯡꯗꯣꯛꯑꯦ, ꯃꯔꯝꯗꯤ ꯑꯩꯈꯣꯏꯒꯤ ꯄꯣꯠꯇꯨ ꯗꯤꯂꯤꯚꯔꯤ ꯇꯧꯕ ꯂꯥꯛꯄ ꯃꯇꯝꯗ ꯃꯅꯨꯡꯗ ꯕꯦꯒꯇꯨ ꯌꯥꯎꯔꯤꯕ꯭ꯔꯥ ꯌꯥꯎꯗꯕ꯭ꯔꯥ ꯍꯥꯏꯕꯗꯣ ꯍꯥꯟꯅ ꯆꯦꯛ ꯇꯧꯅꯕꯒꯤꯗꯃꯛꯇ ꯑꯩꯅ ꯃꯃꯥꯏꯁꯦ ꯍꯥꯡꯗꯣꯛꯑ ꯊꯝꯃꯦ꯫ ꯑꯗꯨ ꯕꯦꯒꯁꯦ ꯂꯧꯊꯣꯔꯛꯑꯒꯦ, ꯑꯗꯨꯒ ꯃꯌꯥꯝ ꯑꯃꯨꯛ ꯌꯦꯡꯃꯤꯟꯅꯔꯁꯤ ꯕꯦꯒꯁꯤ ꯗꯤꯖꯥꯏꯟꯁꯦ ꯀꯃꯥꯏꯅ ꯇꯧꯒꯦꯅ꯫ ꯕꯦꯒꯁꯦ ꯌꯥꯝꯅ ꯄ꯭ꯔꯤꯃꯤꯌꯝ ꯑꯣꯏꯕ ꯗꯤꯖꯥꯏꯟꯗꯤ ꯃꯥꯟꯕꯅꯤꯀꯣ, ꯑꯗꯨꯒ ꯄ꯭ꯔꯤꯃꯤꯌꯝꯁꯨ ꯑꯣꯏ, ꯑꯗꯨꯒ ꯁꯤ ꯆꯠꯊꯣꯛ ꯆꯠꯁꯤꯟ ꯇꯧꯕꯒꯤꯗꯃꯛꯇꯗꯤ ꯌꯥꯝꯅ ꯄꯨꯕꯗ ꯅꯨꯡꯉꯥꯏꯗꯧꯕ ꯇ꯭ꯔꯣꯂꯤ ꯕꯦꯒ ꯑꯃꯈꯛ ꯑꯣꯏꯔꯦꯀꯣ꯫ ꯁꯤꯗ ꯂꯩꯔꯤꯕ ꯕꯦꯒꯁꯦ ꯃꯌꯥꯝꯅ ꯎꯕꯤꯔꯝꯃꯅꯤ꯫ ꯁꯤ ꯑꯔꯕꯥꯟ ꯖꯪꯒꯜ ꯍꯥꯏꯁꯦ ꯃꯥꯒꯤ ꯀꯝꯄꯅꯤ ꯃꯃꯤꯡꯅꯤ꯫ ꯑꯗꯨꯒ ꯁꯤꯒꯤ ꯕꯦꯒꯁꯤꯒꯤ ꯀꯩꯅꯣꯁꯤꯅ ꯃꯌꯥꯝ ꯈꯤꯇꯪ ꯃꯥꯒꯤ ꯇꯦꯀꯤ ꯑꯣꯏꯕ ꯀꯩꯅꯣ ꯍꯥꯏꯔꯒꯗꯤ ꯁꯤꯒꯤꯗꯩꯁꯤꯗ ꯌꯥꯎꯔꯤꯕ ꯕꯇꯟꯁꯦ, ꯁꯤꯗꯩꯁꯤꯗ USB charging point ꯑꯃꯁꯨ ꯌꯥꯎꯔꯤꯕꯀꯣ꯫ ꯃꯅꯨꯡꯗ ꯑꯩꯈꯣꯏꯅ ꯄꯥꯋꯔ ꯕꯦꯡꯛ ꯍꯥꯞꯈ꯭ꯔꯀꯥꯟꯗ ꯁꯤꯒꯤ ꯃꯄꯥꯟꯒꯤꯁꯤꯗꯒꯤ USB ꯊꯤꯟꯖꯤꯜꯂꯀꯥꯟꯗ ꯐꯣꯟꯗꯣ ꯃꯄꯥꯟꯗ ꯑꯗꯨꯝ ꯄꯥꯏꯔꯒ ꯆꯥꯔꯖ ꯇꯧꯕ ꯌꯥꯕꯒꯤ, ꯑꯩꯈꯣꯏꯒꯤ ꯁꯝꯅ ꯍꯥꯏꯔꯀꯥꯟꯗ ꯁꯨꯃꯥꯏꯅ ꯑꯩ ꯑꯃꯨꯛ ꯎꯍꯜꯂꯛꯀꯦꯕꯀꯣ꯫ ꯁꯨꯃꯥꯏꯅ ꯃꯅꯨꯡꯗ ꯄꯥꯋꯔ ꯕꯦꯡ ꯍꯥꯞꯈ꯭ꯔꯒ ꯃꯄꯥꯟꯁꯤꯗ ꯑꯩꯈꯣꯏꯅ ꯐꯣꯟꯁꯦ ꯊꯤꯡꯖꯤꯜꯂꯀꯥꯟꯗ ꯁꯤꯗ ꯑꯗꯨꯝ ꯆꯥꯔꯖ ꯇꯧꯔꯒ ꯄꯥꯏꯕ ꯌꯥꯕꯒꯤ ꯑꯗꯨꯝꯕ ꯕꯦꯒ ꯑꯃꯁꯨ ꯑꯣꯏꯀꯣ꯫ ꯈꯤꯇꯪ ꯇꯦꯀꯤ ꯑꯣꯏꯕ ꯍꯥꯏꯇꯥꯔꯦ, ꯍꯧꯖꯤꯛꯀꯤ ꯃꯇꯝꯁꯤꯒ ꯑꯗꯨꯝ ꯆꯥꯟꯅꯕ꯫ ꯑꯗꯣ ꯃꯥꯁꯦ ꯀꯦꯕꯤꯟ ꯁꯥꯏꯖꯅꯤ ꯃꯥꯁꯦ, 55 ꯁꯦꯟꯇꯤꯃꯤꯇꯔꯒ, ꯑꯗꯨꯒ ꯃꯥꯒꯤ ꯗꯥꯏꯃꯦꯟꯁꯟꯁꯦ ꯀꯌꯥ ꯑꯣꯏꯕꯅꯣ ꯆꯞ ꯆꯥꯕꯗꯤ ꯈꯪꯗ꯭ꯔꯦ꯫ ꯑꯗꯨ ꯃꯥꯒꯤ ꯁ꯭ꯄꯦꯁꯁꯤꯅ 40 ꯂꯤꯇꯔꯒꯤ ꯀꯦꯄꯥꯁꯤꯇꯤꯅꯤ꯫ ꯃꯅꯨꯡꯁꯤꯗ ꯑꯩꯈꯣꯏ 40 ꯂꯤꯇꯔꯒꯤ ꯁ꯭ꯄꯦꯁ ꯀꯦꯄꯥꯁꯤꯇꯤ ꯌꯥꯎꯋꯦ꯫ ꯑꯗꯨꯒ ꯃꯥꯒꯤ ꯀꯩꯅꯣꯁꯦ, ꯍꯥꯏꯠ ꯑꯦꯗꯖꯁꯃꯦꯟꯁꯦ ꯑꯩꯈꯣꯏꯒꯤ, ꯑꯩꯒꯤ ꯏꯁꯥꯒꯤ ꯍꯥꯏꯠꯀꯤ ꯃꯇꯨꯡ ꯏꯟꯅ ꯑꯅꯤꯔꯛ ꯆꯤꯡꯈꯠꯂꯒ ꯌꯥꯏ ꯍꯥꯏꯇꯥꯔꯦ꯫ ꯑꯅꯤꯔꯛ ꯁꯤꯒꯤ ꯂꯦꯚꯦꯜꯁꯦ ꯁꯦꯠ ꯇꯧꯕ ꯌꯥꯏ꯫ ꯑꯗꯨꯒ ꯕꯦꯒꯁꯤꯒꯤ ꯑꯣꯚꯔꯑꯣꯜ ꯗꯤꯖꯥꯏꯟꯁꯦ ꯑꯃꯨꯛ ꯑꯩ ꯃꯌꯥꯝꯗ ꯑꯃꯨꯛ ꯌꯦꯡꯍꯟꯖꯔꯛꯀꯦ, ꯃꯥꯁꯦ ꯀꯃꯥꯏꯅ ꯇꯧꯒꯦ ꯍꯥꯏꯕꯗꯣ꯫ ꯕꯦꯒꯁꯤꯒꯤ ꯑꯣꯚꯔꯑꯣꯜ ꯗꯤꯖꯥꯏꯟꯁꯦ ꯂꯩꯔꯦꯀꯣ, ꯃꯌꯥꯝꯅ ꯎꯔꯤꯁꯦ꯫ ꯁꯤꯁꯦ ꯕꯦꯒꯁꯤꯒꯤ ꯗꯤꯖꯥꯏꯟꯁꯦ ꯁꯤꯅꯤ꯫ ꯃꯥꯒꯤ ꯋꯤꯜꯁꯤꯁꯨ ꯌꯥꯝ ꯅꯨꯡꯉꯥꯏ ꯍꯥꯏꯇꯥꯔꯦ꯫ ꯃꯥꯁꯦ ꯄꯨꯊꯣꯛ ꯄꯨꯁꯤꯟ ꯇꯧꯕꯗ ꯌꯥꯝ ꯅꯨꯡꯉꯥꯏꯅꯤ꯫ ꯋꯤꯜꯁꯦ ꯌꯥꯝꯅ ꯃꯈꯣꯟ ꯊꯣꯛꯇꯦ ꯍꯥꯏꯇꯥꯔꯦ꯫ ꯆꯤꯡꯕ ꯃꯇꯝꯗ ꯒ꯭ꯔꯣ ꯒ꯭ꯔꯣ ꯂꯥꯎꯔꯒ ꯑꯩꯈꯣꯏꯒꯤ ꯃꯈꯣꯟ ꯊꯣꯛꯄꯗꯣ ꯑꯗꯨꯝꯕꯗꯤ ꯑꯣꯏꯗꯦ, ꯃꯈꯣꯟ ꯌꯥꯝ ꯊꯣꯛꯇꯦ꯫ ꯑꯗꯨꯒ ꯃꯥꯒꯤ ꯗꯤꯖꯥꯏꯟꯁꯦ ꯃꯌꯥꯝꯅ ꯁꯤꯗ ꯎꯔꯤꯕ ꯁꯤꯒꯤ ꯀꯩꯅꯣꯁꯦ ꯑꯩ ꯈꯤꯇꯪ ꯅꯛꯁꯜꯂꯒ ꯌꯦꯡꯍꯜꯂꯛꯀꯦ꯫ ꯂꯣꯛ ꯁꯤꯁꯇꯦꯝꯁꯦ ꯀꯩꯅꯣꯅꯦ, ꯅꯝꯕꯔ ꯂꯣꯛ ꯁꯤꯁꯇꯦꯝꯅꯦ꯫ ꯅꯝꯕꯔꯁꯦ 000 ꯍꯥꯏꯅ ꯗꯤꯐꯣꯜꯠ ꯂꯥꯛꯑꯦ꯫ ꯁꯤꯒꯤ ꯗꯤꯐꯣꯜꯠ ꯂꯥꯛꯄꯁꯦ ꯑꯩꯈꯣꯏꯅ ꯀꯣꯝꯕꯤꯅꯦꯁꯟꯁꯦ ꯑꯩꯒꯤ ꯑꯄꯥꯝꯕꯒꯤ ꯃꯇꯨꯡ ꯏꯟꯅ ꯁꯦꯝꯗꯣꯛꯑꯀꯥꯟꯗ ꯂꯣꯛ ꯇꯧꯕ ꯌꯥꯔꯦ꯫ ꯑꯗꯨꯒ ꯂꯣꯛꯀꯤ ꯁ꯭ꯂꯥꯏꯗꯤꯡ ꯁꯤꯒꯤ ꯕꯇꯜꯁꯦ ꯁꯨꯃꯥꯏꯅ ꯍꯥꯡꯗꯣꯛꯄ ꯃꯇꯝꯗ ꯄꯛ ꯂꯥꯎꯅ ꯀꯥꯞꯊꯣꯔꯛꯏꯁꯦ ꯁꯨꯃꯥꯏꯅ ꯍꯥꯡꯗꯣꯛꯄ ꯌꯥꯅꯤ꯫ ꯂꯣꯛ ꯇꯧꯕ ꯃꯇꯝꯗ ꯑꯅꯤꯁꯦ ꯁꯨꯃꯥꯏꯅ ꯊꯝꯃꯒ ꯂꯣꯛ ꯇꯧꯕ, ꯁꯤꯗꯤ ꯃꯌꯥꯝ ꯑꯗꯨꯝ ꯈꯪꯅ ꯂꯩꯔꯕ ꯏꯂꯥꯏ ꯂꯥꯏꯕ ꯄꯣꯠ ꯑꯃꯅꯤꯀꯣ꯫ ꯑꯗꯨꯒ ꯃꯥꯒꯤꯗ ꯑꯩꯅ ꯈꯤꯇꯪ ꯅꯨꯡꯉꯥꯏꯕ ꯑꯃꯁꯨꯡ ꯑꯦꯗꯚꯥꯟꯁ ꯑꯣꯏꯕ ꯐꯤꯆꯔ ꯑꯃ ꯍꯥꯏꯇꯥꯔꯒꯗꯤ ꯁꯤꯗꯩꯁꯤꯗ ꯆꯥꯔꯖꯤꯡ, USB charging ꯀꯩꯅꯣ ꯑꯃ, ꯄꯣꯔꯠ ꯑꯃꯈꯛ ꯑꯩꯈꯣꯏ ꯃꯄꯥꯟꯗ ꯍꯥꯞꯄꯝꯕꯁꯦ, ꯁꯤꯁꯤꯅ ꯃꯅꯨꯡꯗ ꯑꯩꯈꯣꯏꯅ ꯄꯥꯋꯔ ꯕꯦꯡꯛꯇꯣ ꯀꯅꯦꯛ ꯇꯧꯔꯒ ꯍꯥꯞꯈꯤ ꯇꯥꯔꯁꯨ ꯕꯦꯒꯇ ꯃꯅꯨꯡꯗꯒꯤ ꯉꯥꯏꯇ ꯉꯥꯏꯇ ꯂꯧꯊꯣꯛ ꯂꯧꯁꯤꯟ ꯇꯧꯗ꯭ꯔꯒꯁꯨ USB cable ꯑꯃ ꯁꯤꯗ ꯅꯝꯁꯤꯜꯂꯀꯥꯟꯗ ꯑꯩꯈꯣꯏꯅ ꯑꯗꯨꯝ ꯄꯥꯋꯔ ꯕꯦꯡꯛꯇꯣ ꯃꯅꯨꯡꯗ ꯌꯥꯎꯖꯈꯤ ꯇꯥꯔꯒꯁꯨ ꯆꯥꯔꯖ ꯇꯧꯕ ꯌꯥꯏꯗꯅ, ꯑꯗꯨꯒꯤ ꯑꯣꯞꯁꯟ ꯑꯃ ꯂꯩꯌꯦ꯫ ꯑꯗꯨꯒ ꯄꯨꯊꯣꯛ ꯄꯨꯁꯤꯟ ꯇꯧꯕ ꯃꯇꯝꯗꯁꯨ ꯌꯥꯝ ꯌꯥꯡꯉꯦ꯫ ꯃꯥꯒꯤ ꯋꯦꯠꯁꯦ ꯑꯩꯈꯣꯏꯒꯤ 2.9 ꯀꯤꯂꯣꯒ꯭ꯔꯥꯝ ꯈꯛꯇꯅꯦꯕꯀꯣ꯫ ꯑꯩꯈꯣꯏꯒꯤ ꯁꯝꯅ ꯍꯥꯏꯔꯀꯥꯟꯗ ꯀꯦꯕꯤꯟꯗ ꯑꯩꯈꯣꯏꯅ ꯄꯨꯁꯟꯕ ꯌꯥꯔꯤꯁꯤꯗꯤ ꯐ꯭ꯂꯥꯏꯠꯀꯤ ꯀꯩꯅꯣꯒꯤ ꯑꯦꯚꯤꯌꯦꯁꯟꯒꯤ ꯃꯣꯏꯅ ꯑꯌꯥꯕ ꯄꯤꯔꯤꯁꯤ ꯀꯤꯂꯣ 7 ꯈꯛꯇꯅꯤꯅ꯫ ꯑꯗꯣ ꯀꯔꯤꯒꯨꯝꯕ ꯕꯦꯒ ꯈꯔꯗꯗꯤ ꯃꯁꯤꯒꯤ ꯕꯦꯒꯁꯤ ꯈꯛꯇꯗ ꯀꯦꯖꯤ 3ꯗꯒꯤꯅ 4-5 ꯐꯥꯎꯕ ꯂꯨꯝꯕ ꯂꯩꯌꯦꯕꯀꯣ꯫ ꯑꯗꯨ ꯇꯥꯔꯒꯗꯤ ꯍꯥꯏꯔꯤꯕ ꯕꯦꯒꯇꯨꯗ ꯀꯤꯂꯣ 4-5, ꯀꯦꯖꯤ 3-4 ꯂꯨꯝꯈꯤ ꯇꯥꯔꯒꯗꯤ ꯑꯩꯈꯣꯏꯅ ꯃꯅꯨꯡꯗ ꯄꯣꯠ ꯍꯥꯞꯀꯗꯣꯏꯗꯣ ꯌꯥꯝꯅ ꯍꯥꯞꯄ ꯌꯥꯔꯔꯣꯏꯀꯣ꯫ ꯑꯦꯛꯁꯇ꯭ꯔꯥ ꯋꯦꯠ ꯌꯥꯝꯃꯒꯗꯤ ꯑꯃꯨꯛ ꯃꯗꯨꯒꯤ ꯆꯥꯔꯖꯦꯁ ꯑꯃꯨꯛ ꯂꯥꯛꯑꯅꯤ꯫ ꯑꯗꯨꯕꯨ ꯁꯤꯗꯤ ꯀꯤꯂꯣ 2.5, 2.2, 0.9ꯒꯨꯝꯕ ꯂꯩꯕꯅꯦ꯫ ꯑꯗꯨꯅ ꯀꯤꯂꯣ 3 ꯐꯥꯗꯕꯅꯤꯅ ꯁꯤꯗꯩꯁꯤꯗ ꯑꯩꯈꯣꯏ ꯑꯗꯨꯝ ꯄꯣꯠ ꯃꯌꯥꯝ ꯑꯃ ꯍꯥꯞꯄ ꯌꯥꯕꯒꯤ ꯀꯩꯅꯣ ꯂꯩꯔꯦ꯫ ꯑꯗꯨꯒ ꯃꯥꯒꯤ ꯁꯥꯏꯠꯀꯤ ꯀꯩꯅꯣꯁꯦ ꯄꯨꯊꯣꯛ ꯄꯨꯁꯤꯟ ꯇꯧꯅꯕꯁꯦ ꯊꯥꯡꯅꯕꯩꯁꯦ, ꯁꯤꯗꯁꯨ ꯑꯃ ꯌꯥꯎꯔꯦ, ꯁꯤꯒꯤ ꯁꯥꯏꯠꯇꯁꯨ ꯄꯥꯏꯔꯒ ꯊꯥꯡꯅꯕꯒꯤ ꯀꯩꯅꯣ ꯑꯃꯁꯨ ꯌꯥꯎꯔꯦ, ꯑꯗꯨꯒ ꯃꯊꯛꯇꯁꯨ ꯁꯤꯗꯁꯨ ꯌꯥꯎꯔꯦꯗꯅꯀꯣ, ꯃꯊꯛꯇꯁꯨ ꯌꯥꯎꯔꯦ꯫ ꯑꯗꯨꯒ ꯃꯅꯤꯡꯁꯤꯗ ꯑꯩꯈꯣꯏꯅ ꯊꯝꯕ ꯃꯇꯝꯗ ꯕꯦꯒꯁꯤ ꯁꯣꯛꯇꯅꯕ ꯍꯥꯏꯅ ꯃꯥꯒꯤ ꯁꯤꯗꯩꯁꯤꯗ ꯃꯈꯣꯡꯁꯤꯡ ꯄꯥꯜꯂꯦ ꯍꯥꯏꯇꯥꯔꯦ꯫ ꯁꯤ ꯃꯈꯣꯡꯁꯨ ꯄꯥꯜꯂꯦ꯫ ꯑꯗꯣ ꯁꯤꯒꯤ ꯕꯦꯒꯁꯤꯒꯤ ꯃꯅꯨꯡꯁꯦ ꯑꯃꯨꯛ ꯍꯥꯡꯗꯣꯛꯑ ꯌꯦꯡꯉꯁꯤꯀꯣ꯫ ꯁꯤꯒꯤꯗꯤ ꯃꯌꯥꯝꯅ ꯄꯥꯏꯐꯝꯒꯤꯗꯤ ꯀꯩꯅꯣꯁꯤꯗꯤ ꯌꯥꯝꯅ ꯑꯗꯨꯝ ꯄ꯭ꯔꯤꯃꯤꯌꯝ ꯑꯣꯏ ꯍꯥꯏꯇꯥꯔꯦ꯫ ꯗꯤꯖꯥꯏꯟꯁꯦ ꯍꯦꯛ ꯌꯦꯡꯕ ꯃꯇꯝꯗ ꯌꯥꯝ ꯄ꯭ꯔꯤꯃꯤꯌꯝ ꯑꯣꯏꯅ ꯎꯕꯅꯦꯀꯣ ꯃꯌꯥꯝ꯫ ꯃꯁꯤꯁꯦ ꯂꯩꯒꯦꯅ ꯌꯦꯡꯉꯝꯕ ꯇꯥꯔꯒꯗꯤ ꯃꯁꯤ ꯑꯗꯨꯝ ꯂꯩꯕ ꯌꯥꯕ, ꯂꯨꯄꯥ 4,500 ꯍꯦꯟꯅ ꯄꯤꯔꯝꯃꯦ ꯑꯩꯈꯣꯏꯒꯤ ꯁꯦꯜ ꯂꯥꯛꯇ꯭ꯔꯤꯉꯩ ꯃꯇꯝꯗ꯫ ꯑꯗꯨ ꯑꯣꯐꯔ ꯃꯇꯝꯁꯤꯗ ꯂꯨꯄꯥ 3,900 ꯑꯗꯨꯃꯥꯏꯅ ꯑꯣꯐꯔ ꯂꯥꯛꯄ ꯃꯇꯝꯗ ꯂꯩꯍꯧꯕꯅꯦ꯫ ꯑꯗꯣ ꯃꯁꯤ ꯃꯌꯥꯝꯅ ꯂꯩꯒꯦꯅ ꯀꯩꯒꯨꯝꯕ ꯈꯟꯕ ꯄꯥꯝꯕ ꯌꯥꯎ ꯇꯥꯔꯒꯗꯤ ꯑꯩ ꯃꯁꯤꯒꯤ ꯄꯣꯠꯁꯤꯒꯤ ꯄ꯭ꯔꯗꯛ ꯂꯤꯡꯛꯇꯣ ꯑꯩ ꯉꯁꯤꯒꯤ ꯚꯤꯗꯤꯑꯣꯒꯤ ꯗꯤꯁꯀ꯭ꯔꯤꯞꯁꯟ ꯅꯠꯇ꯭ꯔꯒꯅ ꯚꯤꯗꯤꯑꯣꯁꯤꯗ ꯊꯣꯛꯍꯟꯖꯔꯝꯃꯒꯦ, ꯑꯗꯨꯒ ꯀꯃꯦꯟꯠꯒꯨꯝꯕꯗꯁꯨ ꯍꯥꯞꯆꯤꯜꯂꯝꯃꯒꯦ꯫ ꯃꯌꯥꯝꯅ ꯑꯗꯨꯒꯤ ꯂꯤꯡꯛꯇꯨꯗꯒꯤ ꯆꯪꯕꯤꯔꯒ ꯀꯩꯒꯨꯝꯕ ꯂꯩ ꯇꯥꯔꯒꯗꯤ ꯃꯗꯨꯗ ꯑꯦꯐꯤꯂꯦꯠ ꯂꯤꯡꯛꯇꯨꯗ ꯑꯩꯉꯣꯟꯗ 2%, 3%ꯒꯨꯝꯕ ꯀꯃꯤꯁꯟꯒ ꯐꯪꯒꯗ꯭ꯔꯥ, ꯑꯗꯨꯒꯤ ꯑꯦꯐꯤꯂꯦꯠ ꯂꯤꯡꯛꯇꯨꯗꯒꯤ ꯆꯪꯕꯒꯤ꯫ ꯑꯗꯣ ꯃꯌꯥꯝꯅ ꯅꯨꯡꯁꯤꯕꯤ ꯇꯥꯔꯒꯗꯤ ꯆꯦꯅꯦꯜꯁꯤ ꯁꯞꯄꯣꯔꯠ ꯇꯧꯕ ꯑꯣꯏꯅ ꯀꯩꯒꯨꯝꯕ ꯄꯣꯠ ꯑꯃ ꯑꯗꯨꯝ ꯂꯩꯗꯧꯕ ꯂꯩ ꯇꯥꯔꯒꯗꯤ ꯁꯤꯒꯤ ꯑꯔꯕꯥꯟ ꯖꯪꯒꯜ ꯍꯥꯏꯔꯤꯕ ꯀꯩꯅꯣꯁꯦ, ꯑꯔꯕꯥꯟ ꯖꯪꯒꯜ ꯍꯥꯏꯔꯤꯕ ꯀꯝꯄꯅꯤꯁꯦ ꯌꯥꯝꯅ ꯃꯃꯤꯡ ꯆꯠꯄ, ꯌꯥꯝꯅꯁꯨ ꯃꯌꯥꯝꯅ ꯄꯥꯝꯅꯕ, ꯑꯗꯨꯒ ꯗꯤꯖꯥꯏꯟꯁꯤꯁꯨ ꯃꯌꯥꯝꯅ ꯎꯕꯤꯔꯝꯃꯅꯤ, ꯌꯥꯝ ꯄ꯭ꯔꯤꯃꯤꯌꯝ ꯑꯣꯏꯕ ꯗꯤꯖꯥꯏꯟꯅꯤꯀꯣ꯫ ꯃꯁꯛꯁꯤ ꯌꯦꯡꯕ ꯃꯇꯝꯗ ꯌꯥꯝ ꯐꯖꯕꯅꯦ꯫ ꯑꯗꯨꯒ ꯑꯔꯕꯥꯟ ꯖꯪꯒꯜ ꯍꯥꯏꯁꯦ ꯑꯩꯈꯣꯏꯅ ꯊꯥꯖꯕ ꯌꯥꯕ ꯑꯩꯈꯣꯏꯒꯤ ꯁꯐꯥꯔꯤ ꯍꯥꯏꯅ ꯃꯌꯥꯝꯅ ꯌꯥꯝ ꯇꯣꯏꯅ ꯇꯥꯟꯅꯔꯕ ꯑꯗꯨꯒꯨꯝꯕ ꯃꯃꯤꯡ ꯆꯠꯄ ꯕ꯭ꯔꯥꯟ ꯑꯃꯈꯛꯀꯤ ꯁꯕ ꯕ꯭ꯔꯥꯟꯅꯤ꯫ ꯑꯗꯨꯅ ꯃꯁꯤꯒꯤ ꯀꯩꯅꯣꯁꯦ, ꯕꯦꯒꯁꯦ ꯑꯩꯈꯣꯏ ꯑꯗꯨꯝ ꯂꯩꯕ ꯌꯥꯕ ꯑꯐꯕ ꯕꯦꯒ ꯑꯃꯗꯤ ꯑꯣꯏ꯫ ꯑꯗꯨ ꯃꯅꯨꯡꯁꯦ ꯑꯃꯨꯛ ꯍꯥꯡꯗꯣꯛꯑꯒ ꯌꯦꯡꯃꯤꯟꯅꯔꯁꯦꯕꯀꯣ ꯃꯌꯥꯝ꯫ ꯃꯅꯨꯡꯁꯤꯗ ꯃꯥꯒꯤ ꯀꯝꯄꯥꯔꯠꯃꯦꯟꯁꯦ ꯀꯌꯥꯝ ꯌꯥꯎꯔꯤ, ꯑꯗꯨꯒ ꯃꯥꯒꯤꯁꯦ ꯃꯅꯨꯡꯗ ꯁ꯭ꯄꯦꯁꯁꯦ ꯀꯌꯥꯝ ꯌꯥꯝ ꯌꯥꯝꯒꯦ, ꯀꯃꯥꯏꯅ ꯇꯧꯒꯦ ꯍꯥꯏꯕꯗꯨ ꯑꯃꯨꯛ ꯑꯩꯈꯣꯏ ꯁꯤ ꯃꯅꯨꯡꯁꯤꯗ ꯍꯥꯡꯗꯣꯛꯑꯒ ꯑꯃꯨꯛ ꯌꯦꯡꯃꯤꯟꯅꯔꯁꯦ꯫ ꯃꯥꯒꯤ ꯃꯅꯨꯡꯁꯦ ꯑꯩꯈꯣꯏ ꯀꯩꯅꯣꯅꯦ, ꯆꯦꯟꯁꯦ ꯁꯥꯏꯠ ꯑꯅꯤꯃꯛ ꯑꯗꯨꯝ ꯃꯃꯥꯡ ꯑꯗꯨꯝ ꯍꯥꯏꯒꯠꯄ ꯌꯥꯕ, ꯑꯗꯨꯝ ꯃꯌꯥꯝꯒꯤ ꯅꯣꯔꯃꯦꯜ ꯇ꯭ꯔꯣꯂꯤ ꯕꯦꯒ ꯑꯃꯗ ꯑꯗꯨꯝ ꯌꯥꯎꯕ ꯑꯗꯨꯒꯨꯝꯕ ꯀꯩꯅꯣꯗꯨꯅ ꯆꯞ ꯃꯥꯟꯅꯩꯀꯣ ꯁꯤꯗ ꯌꯥꯎꯔꯤꯁꯦ꯫ ꯁꯤꯗ ꯂꯩꯔꯦ ꯃꯥꯒꯤ ꯃꯅꯨꯡꯁꯦ꯫ ꯐꯥꯔꯁ ꯀꯝꯄꯥꯔꯠꯃꯦꯟ ꯍꯥꯏꯇꯥꯔꯦ, ꯁꯣꯝ ꯅꯥꯀꯟ ꯊꯪꯕ ꯁꯥꯏꯠꯁꯤꯗ ꯑꯩꯈꯣꯏꯒꯤ ꯀꯩꯒꯨꯝꯕ ꯄꯣꯠ ꯆꯩ ꯍꯥꯞꯄ ꯀꯥꯟꯗ ꯐꯥꯖꯤꯟꯅꯕꯒꯤ ꯀ꯭ꯂꯤꯞꯇꯣ ꯌꯥꯎꯔꯦ꯫ ꯁꯤꯅ ꯄꯣꯠ ꯆꯩꯗꯣ ꯍꯥꯞꯄ ꯀꯥꯟꯗ ꯑꯩꯈꯣꯏꯅ ꯕꯦꯜꯠꯁꯤꯅ ꯐꯖꯅ ꯐꯥꯖꯤꯜꯂꯒ ꯅꯥꯟꯊꯣꯛꯇꯅꯕ ꯈꯣꯠꯇꯅꯕ ꯑꯗꯨꯒꯤ ꯀꯩꯅꯣꯗꯨꯃ ꯂꯩꯔꯦꯀꯣ ꯁꯤ ꯁꯥꯏꯠꯁꯤꯃ꯫ ꯑꯗꯨꯒ ꯑꯁꯣꯝ ꯅꯥꯀꯟ ꯊꯪꯕꯒꯤ ꯑꯅꯤꯁꯨꯕ ꯁꯥꯏꯠꯁꯦ, ꯃꯁꯤꯒꯤ ꯑꯅꯤꯁꯨꯕ ꯁꯥꯏꯠꯁꯤꯗ ꯂꯩꯔꯤꯁꯦ, ꯃꯁꯤꯗꯩꯁꯤꯗ ꯀꯔꯤꯒꯨꯝꯕ ꯄꯣꯠ ꯆꯩ ꯑꯩꯈꯣꯏ ꯑꯗꯨꯝ ꯃꯔꯨ ꯑꯣꯏꯕ ꯄꯣꯠ ꯈꯔ ꯍꯥꯞꯅꯕꯒꯤ ꯖꯥꯂꯤꯒꯤ ꯀꯝꯄꯥꯔꯠꯃꯦꯟ ꯑꯃ ꯂꯩꯔꯦꯀꯣ꯫ ꯑꯗꯣ ꯀꯝꯄꯥꯔꯠꯃꯦꯟ ꯁꯤꯁꯤꯒꯤ ꯃꯅꯨꯡꯗꯨꯗ ꯑꯃꯨꯛ ꯁꯤꯗ ꯆꯦꯟ ꯂꯩꯔꯤꯁꯤꯗ ꯁꯤꯒꯤ ꯃꯅꯨꯡꯁꯤꯗ ꯑꯩꯈꯣꯏ ꯃꯔꯨ ꯑꯣꯏꯅ ꯃꯦꯟ ꯄꯣꯠ ꯆꯩ ꯍꯥꯞꯅꯕꯒꯤ ꯀꯝꯄꯥꯔꯠꯃꯦꯟ ꯑꯃ ꯂꯩꯔꯦ, ꯁꯤꯒꯤ ꯀꯝꯄꯥꯔꯠꯃꯦꯟ ꯑꯅꯤꯁꯤꯗ꯫ ꯑꯗꯨꯒ ꯈ꯭ꯋꯥꯏꯗꯒꯤ ꯃꯔꯨ ꯑꯣꯏꯅ ꯁꯤꯗ ꯂꯩꯔꯤꯁꯦ, ꯉꯁꯥꯏ ꯃꯃꯥꯡꯗ ꯁꯤꯗ ꯎꯈꯤꯕꯗꯣ, ꯁꯤꯒꯤ ꯁꯤꯒꯤ ꯆꯥꯔꯖꯤꯡ ꯄꯣꯔꯠꯁꯦ, ꯁꯤꯒꯤ ꯆꯥꯔꯖꯤꯡ ꯄꯣꯔꯠꯁꯤꯗ ꯃꯅꯨꯡꯗ ꯑꯩꯈꯣꯏꯅ ꯁꯤꯗꯩꯁꯤꯗ ꯄꯥꯋꯔ ꯕꯦꯡ ꯑꯃ ꯍꯥꯞꯄꯤꯅꯦꯕ꯫ ꯑꯗꯨꯒꯤ ꯄꯥꯋꯔ ꯕꯦꯡꯇꯨꯗ ꯁꯤꯗ ꯄꯤꯔꯝꯃꯤꯕ ꯃꯥꯒꯤ USB ꯀꯦꯕꯜꯁꯦ, ꯑꯁꯤꯒꯤ USB ꯀꯦꯕꯜꯁꯤꯒ ꯀꯅꯦꯛ ꯇꯧꯁꯜꯂꯀꯥꯟꯗ ꯃꯅꯨꯡꯗꯨꯗ ꯄꯥꯋꯔ ꯕꯦꯡꯁꯦ ꯍꯥꯞꯈ꯭ꯔꯀꯥꯟꯗ ꯑꯩꯈꯣꯏꯅ ꯄꯣꯠ ꯆꯩ ꯍꯥꯞꯄ ꯂꯣꯏꯔꯀꯥꯟꯗ ꯃꯁꯤ ꯈꯨꯝꯖꯤꯜꯂꯀꯥꯟꯗ ꯍꯥꯞꯆꯤꯜꯂꯒ, ꯑꯗꯨꯒ ꯕꯦꯒꯁꯤ ꯁꯨꯃꯥꯏꯅ ꯈꯨꯝꯖꯤꯟꯈ꯭ꯔꯀꯥꯟꯗꯨꯗ ꯃꯄꯥꯟꯗꯒꯤ ꯑꯩꯈꯣꯏꯒꯤ USB cable ꯑꯃꯅ ꯄꯥꯋꯔ ꯕꯦꯡꯇꯨꯗꯒꯤ ꯑꯗꯨꯝ ꯐꯣꯟꯗ ꯑꯩꯈꯣꯏꯅ ꯇ꯭ꯔꯦꯚꯦꯜ ꯇꯧꯕ ꯃꯇꯝꯗ, ꯐꯣꯟꯗ ꯆꯥꯔꯖ ꯇꯧꯊꯣꯛ ꯆꯠꯁꯤꯟ ꯇꯧꯕ ꯃꯇꯝꯗ ꯁꯤꯗ ꯃꯄꯥꯟꯗꯒꯤ ꯑꯗꯨꯝ ꯑꯗꯨꯒꯤ ꯑꯌꯥꯕ ꯄꯤꯕ ꯍꯥꯏꯇꯥꯔꯦ꯫ ꯑꯗꯨꯒ ꯑꯁꯤꯒꯤ ꯕꯦꯒꯁꯦ ꯌꯥꯝꯅ ꯊꯣꯏꯗꯣꯛꯅꯕ ꯐꯤꯆꯔꯁ ꯃꯌꯥꯝ ꯑꯃ ꯌꯥꯎꯕꯗꯤ ꯅꯠꯇꯦ, ꯑꯗꯨꯕꯨ ꯗꯤꯖꯥꯏꯟꯁꯤꯗꯤ ꯃꯌꯥꯝꯅ ꯍꯧꯖꯤꯛ ꯎꯔꯤꯕ, ꯃꯄꯥꯟꯗꯒꯤ ꯃꯌꯥꯝꯅꯁꯨ ꯍꯧꯖꯤꯛ ꯎꯔꯤꯕ ꯗꯤꯖꯥꯏꯟꯁꯤ ꯆꯞ ꯃꯥꯟꯅꯩꯀꯣ꯫ ꯁꯤꯒꯤ ꯗꯤꯖꯥꯏꯟꯁꯦ ꯑꯗꯨꯝ ꯄ꯭ꯔꯤꯃꯤꯌꯝ ꯑꯣꯏꯕ ꯗꯤꯖꯥꯏꯟ ꯑꯃꯗꯤ ꯑꯣꯏꯌꯦꯅ ꯈꯜꯂꯤ꯫ ꯑꯗꯣ ꯃꯌꯥꯝꯅ ꯂꯨꯄꯥ 3000, 4 ꯐꯥꯎꯒꯤ ꯃꯅꯨꯡꯁꯤꯗꯀꯣ, ꯑꯩꯈꯣꯏꯒꯤ ꯇ꯭ꯔꯣꯂꯤ ꯕꯦꯒ ꯑꯃ, ꯀꯦꯕꯤꯟ ꯕꯦꯒ ꯑꯃ ꯍꯥꯏꯇꯥꯔꯦ, ꯀꯦꯕꯤꯟ ꯕꯦꯒ ꯑꯃ ꯂꯩꯅꯕꯒꯤꯗꯃꯛꯇ ꯌꯦꯡꯕꯤꯔꯝꯕ ꯇꯥꯔꯒꯗꯤ, ꯑꯩꯈꯣꯏꯒꯤ ꯐ꯭ꯂꯥꯏꯠꯇ ꯇ꯭ꯔꯦꯚꯦꯜ ꯇꯧꯕꯒꯨꯝꯕ ꯃꯌꯥꯝ ꯏꯆꯤꯜ ꯏꯅꯥꯎꯁꯤꯡꯒꯤꯗꯃꯛꯇꯗꯤ ꯌꯥꯝ ꯐꯕ ꯕꯦꯒ ꯑꯃꯗꯤ ꯑꯣꯏꯔꯅꯤ꯫ ꯑꯗꯨ ꯀꯦꯕꯤꯟ ꯕꯦꯒ ꯑꯃ ꯂꯩꯅꯕꯒꯤꯗꯃꯛꯇ ꯌꯦꯡꯕꯤꯔꯝꯕ ꯇꯥꯔꯒꯗꯤ, ꯃꯁꯤꯗ ꯍꯥꯏꯔꯤꯕ ꯑꯔꯕꯥꯟ ꯖꯪꯒꯜ ꯍꯥꯏꯔꯤꯕ ꯀꯩꯅꯣꯁꯦ, ꯃꯁꯤꯒꯤ ꯀꯝꯄꯅꯤꯁꯤꯒꯤ ꯕꯦꯒꯁꯤꯡꯁꯦ, ꯗꯤꯖꯥꯏꯟꯁꯤꯡꯁꯦ ꯌꯥꯝ ꯐꯖꯕꯅꯦ꯫ ꯑꯗꯨꯒ ꯁꯤꯒꯤ ꯃꯃꯥꯡꯁꯤꯗ ꯇꯣꯉꯥꯟꯅ ꯀꯝꯄꯥꯔꯠꯃꯦꯟ ꯑꯃ, ꯑꯩꯈꯣꯏꯒꯤ ꯂꯦꯞꯇꯣꯞꯀꯨꯝꯕ ꯄꯨꯊꯣꯛ ꯄꯨꯁꯤꯟ ꯇꯧꯕ ꯌꯥꯅꯕꯒꯤ ꯀꯝꯄꯥꯔꯠꯃꯦꯟ ꯌꯥꯎꯕꯁꯨ ꯂꯩ꯫ ꯑꯗꯨꯗꯨꯅ ꯑꯃꯨꯛ ꯍꯧꯖꯤꯛ ꯑꯣꯐꯔ ꯃꯇꯝꯁꯤꯗ ꯂꯨꯄꯥ 5500ꯗꯒꯤꯅ 6 ꯐꯥꯎꯒꯤ ꯃꯅꯨꯡꯗ ꯎꯕ ꯐꯪꯉꯦ꯫ ꯑꯁꯦꯡꯕ ꯃꯇꯝꯗꯗꯤ, ꯁꯦꯜ ꯂꯥꯛꯇꯕ ꯃꯇꯝꯗꯗꯤ ꯂꯨꯄꯥ 6000ꯇꯒꯤꯅ 7 ꯐꯥꯎꯒꯤ ꯆꯥꯡꯗ ꯂꯩꯕꯅꯦꯕꯀꯣ꯫ ꯑꯗꯣ ꯑꯣꯐꯔ ꯃꯇꯝꯁꯤꯗ ꯃꯌꯥꯝꯅ ꯑꯣꯐꯔꯒ ꯂꯣꯏꯅꯅ ꯂꯩ ꯇꯥꯔꯗꯤ ꯈꯔ ꯍꯣꯡꯅꯁꯨ ꯐꯪꯒꯅꯤ꯫ ꯑꯗꯣ ꯁꯤꯒꯤ ꯕꯦꯒꯁꯤꯃꯛ ꯑꯗꯣꯝꯅ ꯀꯩꯒꯨꯝꯕ ꯂꯩꯅꯕꯒꯤꯗꯃꯛꯇ ꯄꯥꯝꯕꯤꯕ ꯅꯠꯇ꯭ꯔꯒꯅ ꯂꯩꯒꯦ ꯀꯥꯏꯅ ꯈꯟꯕ ꯂꯩꯕ ꯇꯥꯔꯒꯗꯤ, ꯑꯩ ꯃꯁꯤꯒꯤ ꯕꯦꯒꯁꯤꯒꯤ ꯀꯩꯅꯣꯗꯣ, ꯑꯩ ꯂꯤꯡꯛꯇꯣ ꯉꯁꯤꯒꯤ ꯚꯤꯗꯤꯑꯣꯒꯤ ꯗꯤꯁꯀ꯭ꯔꯤꯞꯁꯟꯗ ꯅꯠꯇ꯭ꯔꯒ ꯀꯃꯦꯟ ꯁꯦꯛꯁꯟꯗ ꯑꯩ ꯁꯨꯡꯁꯣꯏ ꯁꯣꯏꯗꯅ ꯍꯥꯞꯆꯤꯟꯖꯔꯝꯃꯒꯦ꯫ ꯑꯗꯣ ꯃꯌꯥꯝꯅ ꯍꯥꯏꯔꯤꯕ ꯂꯤꯡꯛꯇꯨꯗꯒꯤ ꯆꯪꯉꯀꯥꯟꯗ ꯌꯦꯡꯕꯤꯔꯣ꯫ ꯑꯗꯨꯒ ꯃꯁꯤꯒꯤ ꯕꯦꯒꯁꯦ ꯑꯗꯨꯝ ꯁꯤꯖꯤꯟꯅꯕ ꯌꯥꯕ ꯑꯐꯕ ꯑꯃꯗꯤ ꯑꯣꯏꯌꯦꯅ ꯈꯜꯂꯦ꯫ ꯑꯗꯣ ꯃꯌꯥꯝ ꯁꯤꯒꯤ ꯀꯃꯦꯟꯁꯤꯗ, ꯉꯁꯤꯒꯤ ꯚꯤꯗꯤꯑꯣꯒꯤ ꯀꯃꯦꯟ ꯁꯦꯛꯁꯟꯗ ꯃꯌꯥꯝꯅ ꯁꯤꯒꯤ ꯕꯦꯒꯁꯤꯒꯤ ꯗꯤꯖꯥꯏꯟꯁꯦ ꯃꯇꯧ ꯀꯔꯝ ꯇꯧꯕꯒꯦ ꯑꯃꯗꯤ ꯁꯤꯖꯤꯟꯅꯕꯗ ꯅꯨꯡꯉꯥꯏꯅꯦꯅ ꯈꯟꯕꯤꯕ꯭ꯔꯥ, ꯅꯠꯇ꯭ꯔꯒꯅ ꯃꯁꯤ 40 ꯂꯤꯇꯔꯁꯦ ꯑꯗꯣꯝꯒꯤꯗꯃꯛꯇ ꯌꯥꯝꯅ ꯑꯄꯤꯛꯄ ꯑꯣꯏꯕ꯭ꯔꯥ, ꯅꯠꯇ꯭ꯔꯒꯅ ꯃꯁꯤ ꯌꯥꯝ ꯆꯞ ꯆꯥꯕ ꯗꯤꯖꯥꯏꯟ ꯑꯃ ꯑꯣꯏꯔꯦ, ꯅꯠꯇ꯭ꯔꯒꯅ ꯄꯨꯊꯣꯛ ꯄꯨꯁꯤꯟꯁꯨ ꯊꯥꯡꯗꯣꯛ ꯊꯥꯡꯖꯤꯟ ꯇꯧꯕꯗ ꯌꯥꯝꯅꯁꯨ ꯂꯨꯝꯃꯣꯏꯗꯕ, ꯌꯥꯝꯅꯁꯨ ꯋꯦꯠꯁꯨ ꯌꯥꯝꯅ ꯌꯥꯡꯕ ꯑꯗꯨꯒꯨꯝꯕ ꯇ꯭ꯔꯣꯂꯤ ꯕꯦꯒ ꯑꯃ ꯌꯦꯡꯕꯤꯔꯝꯕ ꯑꯣꯏꯕ ꯇꯥꯔꯒꯗꯤ, ꯃꯁꯤꯒꯤ ꯕꯦꯒꯁꯦ ꯑꯩ ꯋꯥꯈꯜꯗ ꯂꯩꯕ ꯌꯥꯕ ꯕꯦꯒ ꯑꯃ ꯑꯣꯏꯔꯦꯅ ꯁꯖꯦꯁ ꯇꯧꯖꯕꯅꯦ꯫ ꯑꯗꯨꯅ ꯉꯁꯤꯒꯤ ꯚꯤꯗꯤꯑꯣꯁꯤ ꯌꯦꯡꯕꯤꯔꯤꯕꯁꯤꯡꯅ ꯚꯤꯗꯤꯑꯣꯁꯤꯕꯨ ꯂꯥꯏꯛ ꯇꯧꯗ꯭ꯔꯤꯕ ꯑꯣꯏꯔꯒꯗꯤ ꯂꯥꯏꯛ ꯇꯧꯁꯟꯕꯤꯔꯝꯃꯣ, ꯑꯗꯨꯒ ꯆꯦꯅꯦꯜꯁꯤ ꯅꯧꯅ ꯊꯦꯡꯅꯕ ꯑꯣꯏꯕ ꯇꯥꯔꯒꯗꯤ ꯆꯦꯅꯦꯜꯁꯤꯕꯨ ꯁꯕꯁꯀ꯭ꯔꯥꯏꯕ ꯇꯧꯁꯟꯕꯤꯔꯝꯃꯣ꯫ ꯇꯨꯡꯗꯁꯨ ꯏꯂꯦꯛꯇ꯭ꯔꯣꯅꯤꯛꯁꯀꯤ ꯒꯦꯖꯦꯠꯁꯤꯡ, ꯃꯔꯨꯑꯣꯏꯅ ꯐꯣꯟꯅꯆꯤꯡꯕ ꯄꯣꯠꯂꯝꯁꯤꯡ, ꯑꯗꯨꯒ ꯑꯁꯤꯒꯨꯝꯕ ꯑꯅꯧ ꯑꯅꯧꯕ ꯄꯣꯠ ꯃꯌꯥꯝ ꯑꯃ ꯍꯟꯗꯛꯀꯤ ꯐ꯭ꯂꯤꯞꯀꯥꯔꯠ ꯑꯃꯁꯨꯡ ꯕꯤꯒ ꯕꯤꯂꯤꯌꯟ ꯗꯦ ꯁꯦꯜꯒꯤ ꯃꯅꯨꯡꯗ ꯂꯩꯈꯤꯕ ꯄꯣꯠ ꯃꯌꯥꯝ ꯑꯃꯁꯨ ꯂꯩꯔꯤꯀꯣ꯫ ꯑꯗꯨꯒꯤ ꯄꯣꯠꯂꯝꯁꯤꯡꯗꯨꯒꯤꯁꯨ ꯑꯩ ꯚꯤꯗꯤꯑꯣꯅꯆꯤꯡꯕ, ꯑꯟꯕꯣꯛꯁꯤꯡꯅꯆꯤꯡꯕ ꯚꯤꯗꯤꯑꯣꯁꯤꯡꯗꯣ ꯃꯌꯥꯝꯗ ꯎꯍꯟꯖꯔꯝꯒꯦ꯫ ꯑꯗꯨꯅ ꯆꯦꯅꯦꯜꯁꯦ ꯁꯕꯁꯀ꯭ꯔꯥꯏꯕ ꯇꯧꯗ꯭ꯔꯤꯕꯁꯤꯡꯅꯁꯨ ꯆꯦꯅꯦꯜꯁꯦ ꯁꯕꯁꯀ꯭ꯔꯥꯏꯕ ꯇꯧꯁꯤꯟꯕꯤꯔꯝꯃꯨ꯫ ꯉꯁꯤꯒꯤ ꯚꯤꯗꯤꯑꯣ ꯑꯁꯤꯗꯤ ꯇ꯭ꯔꯦꯚꯦꯜ ꯇꯧꯕ ꯏꯆꯤꯟ ꯏꯅꯥꯎꯁꯤꯡꯒꯤꯗꯃꯛꯇ ꯆꯠꯊꯣꯛ ꯆꯠꯁꯤꯟ ꯇꯧꯕ ꯃꯇꯝꯗ ꯌꯥꯝꯅꯃꯛ ꯁꯤꯖꯤꯟꯅꯕ ꯅꯨꯡꯉꯥꯏꯒꯗꯕ ꯑꯩꯈꯣꯏꯒꯤ ꯌꯥꯝꯅ ꯁ꯭ꯃꯣꯜ ꯁꯥꯏꯖ 40 ꯂꯤꯇꯔꯒꯤ ꯑꯣꯏꯕ ꯑꯗꯨꯒꯨꯝꯕ ꯀꯦꯕꯤꯟ ꯕꯦꯒ ꯑꯃꯈꯛꯀꯤ ꯃꯇꯥꯡꯗ ꯚꯤꯗꯤꯑꯣ, ꯍꯟꯗꯛꯀꯤ ꯆꯠꯈꯤꯕ ꯐ꯭ꯂꯤꯞꯀꯥꯔꯠ ꯕꯤꯒ ꯕꯤꯂꯤꯌꯟꯁ ꯗꯦ ꯁꯦꯜ ꯃꯅꯨꯡꯗꯨꯗ ꯑꯩꯅ ꯂꯩꯍꯧꯕ ꯑꯗꯨꯒꯨꯝꯕ ꯕꯦꯒ ꯑꯃꯈꯛꯀꯤ ꯚꯤꯗꯤꯑꯣꯅꯤ꯫ ꯉꯁꯤꯒꯤ ꯚꯤꯗꯤꯑꯣ ꯑꯁꯤꯕꯨ ꯃꯤꯠꯌꯦꯡ ꯇꯥꯕꯤꯔꯤꯕꯁꯤꯡꯅ ꯚꯤꯗꯤꯑꯣ ꯑꯁꯤꯕꯨ ꯂꯥꯏꯛ ꯇꯧꯁꯤꯟꯕꯤꯔꯝꯃꯨ꯫ ꯕꯦꯒ ꯑꯁꯤꯕꯨ ꯄꯥꯝꯕꯤꯕ ꯑꯃꯁꯨꯡ ꯂꯩꯅꯕꯒꯤꯗꯃꯛ ꯌꯦꯡꯉꯝꯕ ꯌꯥꯎ ꯇꯥꯔꯒꯗꯤ ꯍꯥꯏꯔꯤꯕ ꯕꯦꯒ ꯂꯩꯅꯕꯒꯤ ꯂꯤꯡꯛꯇꯨꯁꯨ ꯑꯩ ꯗꯤꯁꯀ꯭ꯔꯤꯞꯁꯟꯗ, ꯀꯃꯦꯟꯗ ꯅꯠꯇ꯭ꯔꯒꯅ ꯚꯤꯗꯤꯑꯣꯗꯁꯨ ꯊꯣꯟꯖꯔꯝꯃꯒꯦ꯫ ꯑꯗꯨꯒ ꯃꯌꯥꯝꯅ ꯆꯦꯅꯦꯜ ꯑꯁꯤꯕꯨ ꯁꯕꯁꯀ꯭ꯔꯥꯏꯕ ꯇꯧꯗ꯭ꯔꯤꯕ, ꯉꯁꯤꯇ ꯅꯧꯅ ꯊꯦꯡꯅꯕꯤꯕ ꯑꯣꯏꯇꯥꯔꯒꯗꯤ ꯆꯦꯅꯦꯜ ꯑꯁꯤꯕꯨ ꯁꯕꯁꯀ꯭ꯔꯥꯏꯕ ꯇꯧꯁꯤꯟꯕꯤꯔꯝꯃꯨ꯫ ꯇꯨꯡꯗꯁꯨ ꯑꯁꯤꯒꯨꯝꯕ ꯄꯣꯠꯂꯝ ꯀꯌꯥ ꯑꯅꯧ ꯑꯅꯧꯕ, ꯃꯔꯨꯑꯣꯏꯅ ꯏꯂꯦꯛꯇ꯭ꯔꯣꯅꯤꯛ ꯑꯃꯁꯨꯡ ꯒꯦꯖꯦꯠꯅꯆꯤꯡꯕꯁꯤꯡꯒꯤ ꯃꯇꯥꯡꯗ ꯚꯤꯗꯤꯑꯣ ꯌꯦꯡꯕꯤꯅꯕꯒꯤꯗꯃꯛ ꯆꯦꯅꯦꯜ ꯑꯁꯤꯕꯨ ꯁꯕꯁꯀ꯭ꯔꯥꯏꯕ ꯇꯧꯁꯤꯟꯕꯤꯌꯨ ꯑꯃꯗꯤ ꯅꯣꯇꯤꯐꯤꯀꯦꯁꯟ ꯕꯦꯜꯗꯁꯨ ꯅꯝꯁꯤꯟꯕꯤꯔꯝꯃꯨ꯫ ꯉꯁꯤꯒꯤ ꯑꯣꯏꯅꯗꯤ ꯚꯤꯗꯤꯑꯣ ꯑꯁꯤ ꯃꯇꯥꯡ ꯑꯁꯤꯗ ꯂꯣꯏꯁꯤꯟꯖꯅꯕ ꯍꯣꯠꯅꯖꯔꯤ꯫ ꯇꯨꯡꯗ ꯑꯅꯧꯕ ꯅꯨꯡꯉꯥꯏꯔꯕ ꯚꯤꯗꯤꯑꯣ ꯀꯌꯥ ꯄꯨꯗꯨꯅ ꯂꯥꯛꯄ ꯉꯝꯅꯕ ꯍꯣꯠꯅꯖꯒꯦ꯫ ꯃꯇꯝ ꯑꯗꯨ ꯐꯥꯎꯒꯤꯗꯃꯛꯇꯗꯤ ꯃꯌꯥꯝ ꯄꯨꯝꯅꯃꯛꯄꯨ ꯏꯀꯥꯏꯅꯕ ꯌꯥꯊꯪ ꯅꯤꯖꯔꯤ꯫